ꯅꯅꯥꯎ ꯃꯌꯥꯝꯗ ꯄꯥꯡꯒꯜ ꯍꯥꯞꯄꯤꯌꯣ ꯊꯧꯅꯥ ꯍꯥꯞꯄꯤꯌꯣ ꯁꯤꯅꯠꯇꯅ ꯀꯔꯤ ꯍꯥꯏꯕ ꯍꯥꯏꯕꯅꯤ ꯅꯥꯎ ꯀꯔꯤꯃꯛ ꯊꯤꯡꯍꯟꯅꯒꯅꯣ ꯀꯔꯤꯁꯤꯅ ꯉꯁꯤ ꯅꯨꯄꯤꯁꯤꯡꯅ ꯃꯔꯨ ꯀꯣꯏꯕꯁꯦ ꯑꯩꯈꯣꯏꯅ ꯏꯟꯗꯤꯌꯥꯒꯤ ꯐꯤꯕꯥꯟꯅꯨꯡꯗ ꯆꯠꯂꯨꯕꯒꯤ ꯏꯟꯗꯤꯌꯥꯒꯤ ꯐꯤꯕꯥꯟꯅꯨꯡꯗ ꯂꯩꯔꯨꯕꯒꯤ ꯏꯟꯗꯤꯌꯥꯗ ꯇꯤꯜꯂꯨꯕꯒꯤ ꯂꯨ ꯀꯣꯛꯑꯒ ꯏꯃꯥꯁꯤꯡꯅ ꯐꯤ ꯊꯣꯛꯈꯤꯕ ꯀꯅꯥ ꯃꯃꯥꯡꯗ ꯅꯨꯄꯤ ꯇꯔꯦꯠꯅ ꯐꯤ ꯊꯣꯛꯈꯤꯕ ꯉꯁꯤꯅ ꯏꯃꯥ ꯇꯔꯦꯠꯅ ꯐꯤ ꯂꯨ ꯀꯣꯛꯊꯣꯛꯑꯒ ꯂꯨ ꯀꯣꯛꯄꯗ ꯂꯨ ꯀꯣꯛꯑꯦ ꯍꯥꯏꯔꯒ ꯈꯠꯅꯥꯡ ꯐꯥꯎꯕ ꯌꯥꯎꯗꯅ ꯑꯋꯥꯕꯁꯦ ꯉꯝꯈꯩ ꯌꯧꯔꯦ ꯍꯥꯏꯕꯗꯣ ꯎꯠꯂꯤꯕꯁꯤꯕꯨ ꯂꯩꯕꯥꯛꯀꯤ ꯃꯄꯤ ꯃꯄꯥ ꯅꯣꯏꯒꯤ ꯊꯃꯣꯏꯅꯨꯡꯗꯁꯨ ꯄꯦꯟꯅ ꯌꯦꯡꯉꯒ ꯅꯣꯛꯑꯣꯀꯣ ꯅꯣꯏ ꯑꯋꯥꯕꯁꯤꯡ ꯑꯁꯦ ꯅꯣꯏꯒꯤ ꯁꯔꯨꯛꯇꯤ ꯊꯨꯡꯗꯕꯅꯤ나 ꯅꯣꯏꯒꯤ ꯌꯨꯝꯗꯗꯤ ꯃꯤꯁꯤ ꯃꯤꯅꯥ ꯌꯥꯎꯗꯦ ꯑꯋꯥꯕ ꯌꯥꯎꯗꯦ ꯅꯆꯥꯅꯁꯨ ꯀꯩꯅꯗꯦ ꯅꯣꯏꯒꯤ ꯊꯃꯣꯏꯗꯗꯤ ꯅꯨꯡꯉꯥꯏ ꯌꯥꯏꯐꯕꯁꯤꯡꯗ ꯑꯣꯏꯕ ꯂꯥꯏꯔꯕꯁꯤꯡꯗꯤ ꯂꯥꯟꯅ ꯆꯪꯕ ꯃꯤꯁꯤ ꯃꯤꯅꯥ ꯅꯪꯕ ꯑꯋꯥꯕ ꯇꯥꯕ ꯏꯅꯥꯛꯈꯨꯟꯕꯁꯤꯡꯗꯤ ꯃꯤꯁꯤ ꯃꯤꯅꯥ ꯅꯪꯗꯦ ꯐꯪꯊꯣꯛ ꯉꯥꯏꯊꯣꯛꯄ ꯅꯣꯏꯒꯤ ꯅꯨꯡꯉꯥꯏ ꯌꯥꯏꯐꯕ ꯃꯐꯝꯗ ꯂꯩꯕꯅꯤꯅ ꯑꯋꯥꯕꯒꯤ ꯁꯔꯨꯛꯁꯦ ꯅꯣꯏꯒꯤ ꯊꯨꯡꯗꯕ ꯅꯠꯇ꯭ꯔꯣ ꯅꯣꯏꯒꯤ ꯊꯨꯡꯗꯕꯅꯤꯅ ꯑꯋꯥꯕ ꯁꯔꯨꯛꯁꯦ ꯈꯪꯉꯝꯃꯣꯏ Nào cái gì mà ghê mà sao chứ sao này lại là bị độc có tất mà là cái gì ngập quên hoàng ông đây đi mà cái gì ta đi ta đi hay không làm gì mai ba chứ Imana Imana yang kita magkamahon na nalali mo inaw tali kita pangataw na hakana kanaki mapanda pagdaw no pangataw na bayate hindi na tamoy singin na koy tali magtali